ꯊꯥꯒꯠꯆꯔꯤ꯫ ꯑꯍꯥꯟꯕꯃꯛꯇꯗ ꯃꯥꯡꯗ ꯂꯦꯡꯁꯤꯟꯕꯤꯔꯤꯕ ꯑꯩꯈꯣꯏꯕꯨ ꯈꯨꯠ ꯄꯥꯏꯗꯨꯅ ꯇꯥꯛꯄꯤ ꯇꯝꯕꯤꯔꯤꯕ ꯑꯣꯖꯥꯁꯤꯡꯕꯨ ꯑꯍꯥꯟꯕꯃꯛꯇꯗ ꯅꯤꯡꯊꯦꯝ ꯅꯤꯡꯀꯣꯛꯅꯅ ꯈꯨꯔꯨꯝꯖꯔꯤ꯫ ꯁꯣꯏꯈꯤꯕ ꯂꯥꯟꯈꯤꯕ ꯌꯥꯎꯔꯕꯁꯨ ꯄꯪꯕꯅꯤ ꯈꯟꯗꯨꯅ ꯉꯥꯛꯄꯤꯒꯅꯤ꯫ ꯑꯗꯨꯒ ꯂꯣꯏꯅ ꯂꯣꯏꯅꯅ ꯁ꯭ꯀꯨꯜꯁꯤꯗ ꯇꯝꯕꯤꯔꯤꯕ ꯑꯩꯈꯣꯏꯒꯤ ꯕ꯭ꯔꯗꯔ ꯁꯤꯁꯇꯔꯁꯤꯡꯒꯤ ꯃꯐꯝꯗ ꯀꯩꯒꯨꯝꯕ ꯑꯃꯇꯒ ꯅꯤꯡꯁꯤꯡꯖꯒꯦ꯫ ꯑꯗꯨꯗꯤ ꯀꯩꯒꯨꯝꯕ ꯁꯤꯗ ꯑꯩꯈꯣꯏꯅ ꯃꯌꯥꯝꯒꯤ ꯄꯦꯟꯅꯕ ꯇꯧꯕꯁꯤꯗ ꯁꯣꯏꯈꯤꯕ ꯂꯥꯟꯈꯤꯕ ꯀꯌꯥ ꯌꯥꯎꯔꯕꯁꯨ ꯁ꯭ꯀꯨꯜꯁꯤꯗ ꯄꯨꯟꯅ ꯇꯝꯃꯤꯟꯅꯕꯅꯤ ꯈꯟꯗꯨꯅ ꯉꯥꯛꯄꯤꯌꯨ ꯍꯥꯏꯕꯁꯤ ꯑꯃꯇꯪꯒ ꯈꯪꯍꯟꯖꯒꯦ꯫ ꯊꯥꯒꯠꯆꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯁꯣꯔ ꯃꯥꯕꯨ ꯊꯃꯣꯏꯅꯨꯡꯗ ꯆꯦꯠꯅ ꯊꯧꯒꯟꯖꯗꯨꯅ, ꯂꯣꯏꯅ ꯂꯣꯏꯅꯅ ꯉꯁꯤ ꯄꯥꯡꯊꯣꯛꯏꯕ ꯉꯁꯤꯒꯤ ꯐꯪꯁꯟ, ꯇꯤꯆꯔ ꯗꯦꯒ ꯃꯔꯤ ꯂꯩꯅꯅ ꯄꯥꯡꯊꯣꯛꯏꯕ ꯐꯪꯁꯟ ꯑꯁꯤꯗ ꯑꯩꯈꯣꯏꯕꯨ ꯇꯥꯛꯄꯤ ꯇꯝꯕꯤꯔꯤꯕ ꯁ꯭ꯀꯨꯜ ꯑꯁꯤꯒꯤ ꯑꯣꯖꯥꯁꯤꯡ ꯑꯃꯗꯤ ꯕ꯭ꯔꯗꯔ ꯁꯤꯁꯇꯔꯁꯤꯡ ꯑꯃꯗꯤ ꯂꯦꯡꯕꯤꯔꯛꯂꯤꯕ ꯄꯦꯔꯦꯟꯠꯁꯤꯡꯕꯨ ꯑꯍꯥꯟꯕꯃꯛꯇꯗ ꯅꯣꯜꯂꯨꯛꯄꯒ ꯂꯣꯏꯅꯅ ꯏꯀꯥꯏ ꯈꯨꯝꯅꯕ ꯎꯠꯆꯔꯤ꯫ ꯉꯁꯤ ꯇꯧꯖꯒꯗꯧꯔꯤꯕ ꯗꯥꯏꯂꯣꯒꯁꯤꯡ ꯑꯁꯤꯗꯤ ꯑꯩꯈꯣꯏꯕꯨ ꯁ꯭ꯇꯦꯖ ꯊꯛꯇ ꯊꯥꯡꯒꯠꯄꯤꯔꯛꯄ ꯅꯨꯡꯁꯤꯖꯔꯕ ꯑꯩꯒꯤ ꯑꯣꯖꯥ ꯒꯣꯕꯤꯟꯗꯥꯁꯀꯤ ꯃꯥꯅ ꯑꯣꯗꯤꯑꯣ ꯑꯣꯏꯅ ꯐꯣꯡꯈꯤꯕ ꯗꯥꯏꯂꯣꯒꯁꯤꯡ ꯑꯣꯏꯅ ꯈꯨꯗꯣꯜ ꯇꯧꯖꯒꯦ꯫ ꯑꯣꯖꯥꯕꯨ ꯏꯀꯥꯏ ꯈꯨꯝꯅꯕ ꯎꯠꯆꯕ ꯑꯣꯏꯅ ꯁꯣꯏꯈꯤꯕ ꯂꯥꯟꯈꯤꯕ ꯌꯥꯎꯔꯕꯁꯨ ꯇꯤꯟꯕꯤꯔꯤꯕ ꯈ꯭ꯋꯥꯏ ꯈꯨꯗꯤꯡꯃꯛꯅ ꯉꯥꯛꯄꯤꯒꯅꯤ꯫ ꯑꯃꯗꯤ ꯇꯧꯖꯒꯗꯧꯔꯤꯕ ꯗꯥꯏꯂꯣꯒ ꯑꯁꯤꯗ ꯑꯥꯔꯇꯤꯁ ꯑꯃꯠꯇꯕꯨ ꯅꯥꯀꯣꯏꯅꯅ ꯑꯃꯗꯤ ꯍꯛꯊꯦꯡꯅꯅ ꯁꯤꯗ ꯖꯕꯛ ꯀꯔꯦꯝꯅꯖꯕꯒꯤ ꯋꯥꯐꯝ ꯌꯥꯎꯖꯗꯦ꯫ ꯔꯦꯗꯤꯑꯣꯒꯤ ꯍꯦꯔꯣ ꯃꯦꯙꯥꯖꯤꯠꯀ ꯀꯥꯏꯀꯨꯒ ꯈꯟꯅꯈꯤꯕꯒꯤ, ꯁꯛꯈꯪꯅꯗꯕꯅ ꯈꯟꯅꯔꯛꯈꯤꯕꯒꯤ ꯃꯇꯥꯡ ꯑꯃ ꯗꯥꯏꯂꯣꯒ ꯑꯣꯏꯅ ꯈꯨꯗꯣꯜ ꯇꯧꯖꯒꯦ꯫ ꯍꯜꯂꯣ꯫ ꯏꯅꯥꯎ, ꯐꯔꯕꯁꯨ ꯐꯠꯇ꯭ꯔꯕꯁꯨ ꯅꯪꯒꯤ ꯑꯄꯪ ꯍꯣꯏ ꯔꯦꯗꯤꯑꯣꯒꯤ ꯍꯦꯔꯣꯅꯤꯗ꯫ ꯑꯗ ꯍꯧꯖꯤꯛ ꯏꯟꯈꯠꯂꯛꯏꯕ ꯅꯍꯥꯁꯤꯡꯁꯤꯅꯕ ꯀꯅꯥꯅꯣ ꯀꯔꯤꯅꯣ ꯈꯪꯕꯤꯗꯕꯁꯤꯗ ꯈꯤꯇꯪ ꯅꯨꯡꯉꯥꯏꯇꯕꯩ ꯋꯥꯅꯤꯗ꯫ ꯑꯩꯕꯨꯗꯤ ꯂꯩꯕꯥꯛ ꯃꯌꯥꯝꯅ ꯊꯣꯏꯗꯣꯛ ꯍꯦꯟꯗꯣꯛꯅ ꯈꯪꯅꯔꯕ, ꯍꯥꯏꯕꯗꯤ ꯅꯣꯡꯃꯥꯏꯖꯤꯡ ꯈꯨꯗꯤꯡꯒꯤ 12 ꯅꯥꯇꯛꯇꯒ ꯃꯣꯕꯤꯅ ꯌꯥꯝꯕꯨꯡ, ꯌꯥꯝꯕꯨꯡ ꯀꯥꯏꯅ ꯀꯧꯕ ꯃꯦꯙꯥꯖꯤꯠ, ꯃꯦꯙꯥꯖꯤꯠ ꯑꯩꯗꯣ ꯑꯩꯅꯤ꯫ ꯍꯣꯏ! ꯅꯪ ꯍꯧꯖꯤꯛ ꯉꯥꯡꯉꯤ ꯀꯅꯥꯗꯅꯣ? ꯍꯥ? ꯅꯪ ꯍꯧꯖꯤꯛ ꯉꯥꯡꯉꯤꯗꯣ ꯀꯅꯥꯗꯅꯣꯕ? ꯅꯣꯏ ꯑꯔꯤꯕ ꯑꯦꯛꯇꯔꯁꯤꯡ, ꯑꯅꯧꯕ ꯑꯦꯛꯇꯔꯁꯤꯕꯨ ꯔꯨꯁꯃꯤꯇꯥ ꯀꯧꯕꯁꯦ ꯁꯤ ꯇꯔꯨꯋꯥꯏꯗ ꯋꯥꯅꯤ꯫ ꯍꯣꯏ, ꯅꯪꯗꯤ ꯐꯅ ꯐꯠꯇꯁꯨ ꯔꯦꯗꯤꯑꯣꯗ ꯕꯨꯀꯤꯡ ꯈꯤꯇꯪ ꯇꯥꯕ꯫ ꯑꯗꯨ ꯍꯦꯔꯣ, ꯑꯩꯅ ꯗꯤ ꯐꯤꯂꯝꯒꯤ ꯃꯌꯥꯝꯅ ꯄꯥꯝꯅ ꯌꯦꯡꯅꯔꯤꯕ ꯀꯥꯏꯀꯨꯅꯦ, ꯀꯥꯏꯀꯨ꯫ ꯀꯥꯏꯀꯨ ꯅꯠꯇ꯭ꯔꯗꯤ ꯑꯩꯁꯦ ꯑꯕꯤꯅꯥꯎ ꯂꯩꯒꯦꯔꯣ? ꯍꯥ? ꯅꯣꯏ ꯑꯔꯤꯕ ꯑꯥꯔꯇꯤꯁꯁꯤꯅ ꯑꯅꯧꯕ ꯑꯥꯔꯇꯤꯁꯁꯤꯡꯁꯦ ꯈꯪꯕꯤꯔꯕꯁꯤꯅ ꯋꯥꯏ꯫ ꯊꯥꯒꯠꯆꯔꯤ꯫ ꯊꯥꯒꯠꯆꯔꯤ꯫ ꯑꯅꯤꯁꯨꯕ ꯗꯥꯏꯂꯣꯛꯁꯤꯗꯤ ꯂꯦꯗꯤꯁꯤ ꯒꯨꯂꯥꯞ ꯍꯥꯏꯔꯤꯕ ꯂꯤꯂꯥ ꯑꯗꯨꯗ ꯇꯧꯈꯤꯕ ꯗꯥꯏꯂꯣꯛꯇꯨꯅꯤ꯫ ꯑꯅꯤꯁꯨꯕ ꯗꯥꯏꯂꯣꯛ ꯑꯁꯤ ꯉꯁꯤꯒꯤ ꯀꯦꯃꯦꯔꯥ ꯄꯥꯏꯕꯤꯔꯤꯕ ꯑꯩꯒꯤ ꯏꯌꯥꯝꯕ ꯗꯥ ꯁꯅꯥꯊꯣꯏ ꯑꯃꯗꯤ ꯗꯥ ꯁꯔꯃꯗ ꯗꯦꯗꯤꯀꯦꯠ ꯇꯧꯖꯒꯦ꯫ ꯉꯁꯤ ꯂꯦꯗꯤꯁꯤꯒꯤ ꯈꯨꯡꯒꯪꯁꯤꯗ ꯁꯥꯠꯂꯤꯕ ꯂꯩꯁꯤꯡꯁꯦ ꯑꯆꯝꯕ ꯑꯃꯠꯇ ꯅꯠꯇꯤꯌꯦ꯫ ꯖꯔꯃꯟꯒꯤ ꯇꯝꯊꯤꯔꯕ ꯂꯥꯟꯗꯨꯅ ꯁꯤꯡꯉꯝꯗꯅ ꯁꯤꯈ꯭ꯔꯕ ꯊꯋꯥꯏꯁꯤꯡꯗꯨꯅ ꯑꯣꯜꯂꯛꯄꯅꯦ꯫ ꯑꯃꯃꯝꯇ ꯄꯥꯏꯕꯤꯈꯣ, ꯑꯃꯃꯝꯇ ꯄꯥꯏꯕꯤꯈꯣ꯫ ꯂꯦꯗꯤꯁꯤ, ꯅꯪꯕꯨ, ꯅꯪꯕꯨ, ꯅꯪꯕꯨ ꯐꯛ ꯀꯩꯗꯕꯨ ꯂꯩꯕꯒꯦ? ꯑꯁꯨꯛ ꯐꯖꯕ, ꯑꯁꯨꯛ ꯔꯤꯊꯤꯕ ꯃꯐꯝ ꯑꯁꯤꯗꯕꯨ ꯂꯩꯔꯝꯈꯤꯗꯔꯣ? ꯑꯩ ꯃꯁꯛ ꯂꯣꯏꯅ ꯈꯪꯉꯦ꯫ ꯅꯪꯅ ꯍꯦꯟꯅꯔꯦ꯫ ꯑꯗꯨꯒ ꯅꯪꯅ ꯃꯤꯜꯀꯤ꯫ ꯃꯍꯥꯁꯣꯏ, ꯅꯪ ꯀꯅꯥꯅꯣ ꯃꯍꯥꯁꯣꯏ? ꯁꯦꯡꯅ ꯑꯃꯨꯛꯇ ꯍꯥꯏꯌꯣ ꯃꯍꯥꯁꯣꯏ, ꯅꯪꯕꯨ ꯀꯅꯥꯅꯣ? ꯑꯩ ꯂꯤꯂꯥ ꯀꯨꯝꯃꯝꯃꯒ ꯇꯣꯛꯈꯤꯕ, ꯐꯤꯂꯝꯗ ꯀꯨꯝꯈꯤꯕ, ꯐꯤꯂꯝꯒꯤ ꯍꯦꯔꯣ ꯒꯣꯀꯨꯜꯅꯦ, ꯒꯣꯀꯨꯜ꯫ ꯗꯥ ꯒꯣꯀꯨꯜ, ꯀꯔꯤꯒꯤꯅꯣ ꯅꯪꯅ ꯂꯤꯂꯥ ꯌꯥꯎꯔꯝꯃꯒ ꯐꯤꯂꯝꯗ ꯌꯥꯎꯈ꯭ꯔꯤꯗꯨꯕꯣ? ꯑꯩ ꯌꯥꯝ ꯄꯦꯟꯗꯦ ꯍꯥꯏꯁꯤꯅꯤ, ꯀꯔꯤꯒꯤꯅꯣ ꯍꯥꯏꯕ? ꯉꯁꯤꯗꯤ ꯇꯤꯆꯔ ꯗꯦꯒꯤ ꯅꯨꯃꯤꯠ ꯑꯁꯤꯗ ꯑꯩꯅ ꯐꯤꯂꯝꯗ ꯀꯨꯝꯈꯤꯕꯒꯤ ꯃꯔꯤꯛ ꯆꯨꯝꯕ ꯋꯥꯔꯤꯗꯣ ꯑꯩ ꯉꯁꯤꯗꯤ ꯅꯐꯝꯗ ꯂꯤꯔꯝꯃꯒꯦ꯫ ꯁꯤꯜꯂꯛꯀꯦ꯫ ꯂꯤꯂꯥꯗꯗꯤ ꯇꯣꯡꯅꯤꯡ ꯇꯣꯡꯅꯤꯡꯕ ꯈꯣꯡꯎꯞꯁꯨ ꯇꯣꯡꯕ ꯐꯪꯗꯦ ꯁꯤꯜꯂꯛꯀꯦ꯫ ꯑꯗꯨꯒ ꯑꯣꯔꯤꯖꯤꯅꯦꯜ ꯅꯨꯄꯤꯒꯁꯨ ꯄꯥꯕ ꯐꯪꯗꯦ ꯁꯤꯜꯂꯛꯀꯦ꯫ ꯑꯗꯨꯅ ꯑꯩꯅ ꯑꯣꯔꯤꯖꯤꯅꯦꯜ ꯅꯠꯇꯕ ꯅꯣꯏꯒ ꯑꯃꯨꯛ ꯍꯟꯅ ꯄꯥꯔꯣꯏ ꯈꯜꯂꯦ꯫ ꯊꯥꯒꯠꯆꯔꯤ꯫ ꯊꯥꯒꯠꯆꯔꯤ꯫ ꯑꯍꯨꯝꯁꯨꯕꯁꯤꯗꯤ ꯅꯥꯏꯇꯣꯝ ꯁꯥꯕ ꯗꯥꯏꯂꯣꯛ ꯑꯣꯏꯅ ꯇꯧꯖꯒꯦ꯫ ꯑꯕꯤꯔ ꯈꯥꯟ ꯍꯥꯏꯔꯤꯕ ꯐꯤꯂꯝꯗꯨꯗ ꯇꯧꯈꯤꯕ ꯗꯥꯏꯂꯣꯛ ꯃꯇꯦꯛ ꯑꯃꯇꯪ ꯈꯨꯗꯣꯜ ꯇꯝꯖꯒꯦ꯫ ꯉꯁꯤ ꯑꯕꯤꯔ ꯈꯥꯟꯒꯤ ꯃꯃꯥꯡꯃꯛꯇꯗ ꯑꯕꯤꯔ ꯈꯥꯟꯒꯤ ꯃꯃꯥꯕꯨ ꯍꯥꯠꯈ꯭ꯔꯕ ꯇꯥꯎ, ꯂꯦꯡꯂꯤ ꯄꯥꯜꯂꯤꯕ ꯎꯄꯥꯜ ꯋꯥꯄꯥꯜ, ꯆꯦꯜꯂꯤꯕ ꯍꯋꯥ ꯒꯥꯔꯤ ꯑꯀꯥ ꯒꯥꯔꯤ, ꯉꯁꯤꯗꯒꯤ ꯑꯕꯤꯔ ꯈꯥꯟꯅ ꯃꯩ ꯄꯥꯏꯗ꯭ꯔꯕ ꯏꯁꯩꯁꯤꯗꯤ ꯄꯣꯛꯏꯅꯦꯍꯦ꯫ ꯊꯥꯒꯠꯆꯔꯤ, ꯃꯇꯦꯛꯁꯤꯅ ꯄꯦꯟꯕꯤꯅꯕ ꯅꯤꯡꯁꯤꯡꯖꯔꯤ꯫ ꯃꯈꯥ ꯇꯥꯕꯁꯤꯗꯤ ꯑꯅꯤ ꯄꯨꯟꯕ ꯗꯥꯏꯂꯣꯛ ꯑꯣꯏꯅ ꯄꯨꯟꯅ ꯇꯧꯃꯤꯟꯅꯖꯒꯦ꯫ ꯇꯧꯖꯒꯗꯧꯔꯤꯕ ꯗꯥꯏꯂꯣꯛ ꯑꯁꯤ ꯅꯨꯡꯁꯤꯖꯔꯕ ꯁꯨꯃꯥꯡ ꯂꯤꯂꯥꯒꯤ ꯖꯒꯠꯇ ꯍꯥꯏꯅꯤꯡꯉꯥꯏ ꯂꯩꯇ꯭ꯔꯕ ꯑꯣꯖꯥ ꯀꯩꯔꯥꯎ ꯔꯥꯖꯦꯟꯒ ꯃꯥꯅ ꯄꯨꯂꯤꯁ ꯁꯥꯗꯨꯅ ꯐ꯭ꯔꯦꯛꯁꯤꯡ ꯇꯧꯔꯤꯉꯩ ꯃꯇꯝꯗ ꯖꯦꯅꯤ ꯈꯣꯔꯥꯏꯅ ꯃꯦꯀꯞ ꯇꯧꯔꯨꯔꯒ ꯍꯜꯂꯛꯄꯒꯤ ꯃꯇꯥꯡ ꯑꯃꯅꯤ ꯈꯨꯗꯣꯜ ꯇꯧꯖꯒꯦ꯫ ꯍꯥꯏ, ꯃꯇꯝꯁꯦ ꯌꯥꯝꯅ ꯐꯠꯇꯦꯅꯦꯍꯦ꯫ ꯍꯥꯏ, ꯀꯅꯥꯅꯣ ꯑꯥꯗ ꯊꯦꯀꯣꯏ ꯅꯀꯣꯏꯅ ꯊꯧꯔꯛꯏꯕꯁꯤꯅ? ꯃꯁꯤꯗꯤ ꯅꯨꯄꯤ ꯁꯥꯕꯤ ꯖꯦꯅꯤꯅꯤꯗꯅ꯫ ꯐꯩ, ꯉꯁꯤꯗꯤ ꯑꯩꯅ ꯉꯝꯃꯦ, ꯃꯥ ꯈꯦꯠꯀꯦ꯫ ꯃꯥꯅꯤꯡꯉꯤ ꯃꯩ ꯈꯦꯠꯁꯅꯨ꯫ ꯍꯥꯏ, ꯐꯩ꯫ ꯍꯥꯏ, ꯖꯦꯅꯤ ꯅꯠꯇ꯭ꯔꯥ? ꯑꯃ, ꯃꯥꯅ ꯀꯩꯗꯧꯔꯒꯦ? ꯑꯩ ꯖꯦꯅꯤꯅꯦ ꯍꯥꯏꯕꯅꯦ꯫ ꯍꯩꯃꯥ, ꯑꯃ, ꯁꯤꯕꯨ ꯑꯩꯈꯣꯏ ꯇꯥ ꯔꯥꯖꯦꯟꯗꯣ ꯅꯠꯇ꯭ꯔꯣ? ꯃꯥꯅꯤ, ꯑꯩ ꯅꯪꯒꯤ ꯇꯥ ꯀꯩꯔꯥꯎ ꯔꯥꯖꯦꯟꯗꯨꯅꯤꯅꯦꯍꯦ꯫ ꯍꯩꯃꯥ, ꯌꯥꯝ ꯊꯥꯖꯗꯦ, ꯃꯤ ꯎꯗꯕ ꯀꯨꯏꯔꯦ꯫ ꯑꯗꯣ ꯅꯪꯒꯤ ꯒꯥꯔꯤꯒꯤ ꯆꯦ ꯆꯥꯡ ꯄꯨꯊꯣꯔꯛꯎ꯫ ꯑꯩ ꯍꯧꯖꯤꯛ ꯅꯪꯒꯤ ꯆꯥꯡꯗꯣ ꯈꯔ ꯌꯥꯝꯅ ꯇꯧꯔꯝꯃꯨꯅꯦꯍꯦ꯫ ꯑꯃ, ꯇꯥ ꯔꯥꯖꯦꯟ, ꯉꯁꯤꯗꯤꯅꯦ, ꯑꯦꯗꯚꯥꯟꯁꯀꯤ ꯇꯤꯆꯔꯁ ꯗꯦꯅꯦꯗꯅ ꯀꯦꯕ ꯆꯠꯂꯨꯕꯒꯤ ꯒꯥꯔꯤꯒꯤ ꯆꯦ ꯆꯥꯡꯗꯨꯗꯤ ꯑꯃꯠꯇ ꯌꯥꯎꯔꯛꯇ꯭ꯔꯦ, ꯀꯃꯥꯏꯅ ꯇꯧꯅꯤ? ꯆꯦꯁꯨ ꯌꯥꯎꯗꯦ, ꯆꯥꯡꯁꯨ ꯌꯥꯎꯗꯦ꯫ ꯆꯥꯗꯞꯇꯤ! ꯊꯥꯒꯠꯆꯔꯤ꯫ ꯊꯥꯒꯠꯆꯔꯤ꯫ ꯃꯇꯦꯛꯁꯤꯅ ꯄꯦꯟꯕꯤꯅꯕ ꯅꯤꯡꯁꯤꯡꯖꯔꯤ꯫ ꯃꯊꯪꯗ ꯅꯥꯏꯇꯣꯝ ꯑꯣꯏꯅ ꯇꯧꯖꯕ ꯗꯥꯏꯂꯣꯒ ꯑꯃ ꯈꯨꯗꯣꯜ ꯇꯧꯖꯒꯦ꯫ ꯗꯥꯏꯂꯣꯒ ꯑꯁꯤ ꯀꯨꯟꯇꯤ ꯍꯥꯏꯔꯤꯕ ꯁꯨꯃꯥꯡ ꯂꯤꯂꯥ ꯑꯗꯨꯗ ꯏꯕꯣꯌꯥꯏꯃ ꯈꯨꯃꯟꯅ ꯃꯃꯥꯒꯤ ꯃꯟꯇ꯭ꯔꯤꯗ ꯂꯥꯛꯂꯒ ꯇꯧꯈꯤꯕꯒꯤ ꯋꯥ ꯉꯥꯡꯈꯤꯕꯒꯤ ꯃꯇꯦꯛ ꯑꯃꯅꯤ꯫ ꯗꯥꯏꯂꯣꯒ ꯑꯁꯤ ꯑꯩꯕꯨ ꯄꯤꯁꯛ ꯄꯤꯛꯂꯤꯉꯩꯗꯒꯤ ꯇꯥꯛꯄꯤ ꯇꯝꯕꯤꯔꯛꯄ ꯑꯩꯒꯤ ꯁ꯭ꯀꯨꯜ ꯑꯁꯤꯗ ꯑꯣꯖꯥ ꯑꯣꯏꯔꯤꯕ ꯑꯩꯒꯤ ꯅꯨꯡꯁꯤꯖꯔꯕꯤ ꯑꯩꯒꯤ ꯃꯦꯗꯥꯝ, ꯃꯦꯗꯥꯝ ꯅꯥꯎꯕꯤꯗ ꯗꯦꯗꯤꯀꯦꯠ ꯇꯧꯖꯒꯦ꯫ ꯊꯥꯒꯠꯆꯔꯤ꯫ ꯃꯃꯥ, ꯉꯁꯤꯁꯨ ꯇꯣꯜꯂꯕ ꯅꯆꯥ ꯔꯣꯛꯁꯥꯕ, ꯅꯆꯥ ꯔꯣꯛꯁꯥꯕ ꯃꯃꯥꯒꯤ ꯃꯟꯗꯤꯔꯗ ꯂꯥꯛꯏ, ꯃꯃꯥ꯫ ꯑꯗꯨꯕꯨ ꯃꯃꯥ, ꯅꯆꯥ ꯔꯣꯛꯁꯥꯕ, ꯅꯆꯥ ꯔꯣꯛꯁꯥꯕ ꯃꯃꯥꯒꯤ ꯃꯐꯝꯗ ꯋꯥꯔꯧꯕ ꯈꯔꯗꯤ ꯂꯩꯖꯩ, ꯃꯃꯥ꯫ ꯔꯣꯍꯤꯠ ꯁꯦꯒꯜꯕꯨ, ꯔꯣꯍꯤꯠ ꯁꯦꯒꯜꯕꯨ ꯑꯩꯒꯤ ꯏꯌꯥꯝꯕꯅꯤ ꯇꯛꯂꯝꯗ, ꯃꯃꯥ꯫ ꯅꯆꯥ ꯔꯣꯛꯁꯥꯕ ꯈꯔꯗꯤ ꯋꯥꯔꯧꯏ, ꯃꯃꯥ꯫ ꯑꯗꯨ ꯃꯃꯥ, ꯅꯆꯥ ꯔꯣꯛꯁꯥꯕ, ꯅꯆꯥ ꯔꯣꯛꯁꯥꯕ ꯉꯁꯤꯁꯨ ꯃꯃꯥꯒꯤ ꯅꯥꯛꯇ ꯂꯥꯛꯏ, ꯃꯃꯥꯒꯤ ꯃꯟꯗꯤꯔꯗ ꯆꯪꯂꯛꯏ, ꯃꯃꯥ꯫ ꯅꯆꯥ ꯔꯣꯛꯁꯥꯕꯅ ꯂꯥꯛꯄ ꯈꯨꯗꯤꯡ, ꯅꯆꯥ ꯔꯣꯛꯁꯥꯕꯅ ꯃꯟꯗꯤꯔꯗ ꯆꯪꯂꯛꯄ ꯈꯨꯗꯤꯡ, ꯃꯃꯥꯒꯤ ꯀꯥꯡꯁꯤ ꯈꯤꯡꯉꯝꯕ ꯀꯥꯎꯗꯦ, ꯃꯃꯥ꯫ ꯃꯃꯥ, ꯅꯆꯥ ꯔꯣꯛꯁꯥꯕ, ꯃꯃꯥ, ꯏꯕꯣꯌꯥꯏꯃ ꯈꯨꯃꯟ ꯂꯤꯂꯥ ꯇꯧꯕ ꯋꯥꯔꯦ, ꯕꯕꯥ꯫ ꯏꯕꯣꯌꯥꯏꯃ ꯈꯨꯃꯟ ꯂꯤꯂꯥ ꯇꯧꯕ ꯋꯥꯔꯦ, ꯕꯕꯥ꯫ ꯊꯥꯒꯠꯆꯔꯤ꯫ ꯂꯣꯏꯅ ꯂꯣꯏꯅꯅ ꯑꯔꯣꯏꯕ ꯑꯣꯏꯅ ꯇꯧꯖꯒꯗꯧꯔꯤꯕ ꯗꯥꯏꯂꯣꯒ ꯑꯁꯤꯗꯤ ꯅꯨꯡꯁꯤꯖꯔꯕ ꯑꯩꯒꯤ ꯄꯥꯔꯇꯤ ꯑꯃꯗꯤ ꯕ꯭ꯔꯗꯔ ꯃꯌꯥꯝ ꯂꯥꯡꯃꯤꯟꯅꯁꯤ, ꯊꯥꯕꯜ ꯉꯥꯏꯍꯥꯛꯇꯪ ꯆꯣꯡꯊꯣꯛꯁꯤ ꯃꯌꯥꯝ꯫ ꯑꯣꯖꯥꯁꯤꯡꯗꯒꯤꯁꯨ ꯅꯣꯜꯂꯨꯛꯄꯒ ꯂꯣꯏꯅꯅ ꯑꯌꯥꯕ ꯂꯧꯖꯒꯦ꯫ ꯇꯧꯖꯒꯗꯧꯔꯤꯕ ꯗꯥꯏꯂꯣꯒ ꯑꯁꯤꯗꯤ ꯃꯥꯃ ꯁꯣꯀꯅꯤ ꯑꯃꯁꯨꯡ ꯗ꯭ꯔꯨꯖꯗꯣꯅ ꯃꯅꯤꯄꯨꯔꯗ ꯂꯥꯛꯂꯒ ꯊꯥꯕꯜ ꯆꯣꯡꯈꯤꯕꯒꯤ ꯃꯇꯥ ꯑꯃ ꯑꯔꯣꯏꯕ ꯑꯣꯏꯅ ꯈꯨꯗꯣꯜ ꯇꯧꯖꯒꯦ꯫ ꯒꯨꯔꯨꯄꯇꯤ, ꯃꯥꯃꯒꯤ ꯏꯕꯨꯡꯉꯣ ꯗꯨꯔꯖꯣꯙꯟ, ꯅꯪ ꯃꯥꯃ ꯏꯃꯥꯛꯇ ꯋꯥꯐꯝ ꯑꯃ ꯍꯪꯒꯠꯀꯦ꯫ ꯏꯃꯥꯛꯄꯨ ꯌꯥꯒꯗꯔꯥ? ꯃꯥꯃ! ꯃꯥꯃ! ꯃꯥꯃꯅ ꯍꯥꯏꯕ ꯈꯨꯗꯤꯡꯃꯛ ꯅꯃꯥ ꯗꯨꯔꯖꯣꯙꯅ ꯃꯥꯃ꯫ ꯃꯥꯃꯅ ꯍꯥꯏꯔꯛꯄ ꯈꯨꯗꯤꯡꯃꯛꯅꯤꯅꯦ ꯃꯥꯃ꯫ ꯅꯃꯥ ꯗꯨꯔꯖꯣꯙꯅ ꯉꯥꯏꯔꯤꯕꯁꯤ ꯃꯥꯃ꯫ ꯑꯇꯩ ꯀꯔꯤꯁꯨ ꯅꯠꯇꯦ ꯏꯃꯥ ꯏꯕꯨꯡꯉꯣ꯫ ꯅꯪ ꯃꯥꯃ ꯑꯍꯟ ꯑꯣꯏꯁꯤꯜꯂꯛꯄꯁꯤꯗ ꯃꯅꯤꯄꯨꯔ ꯇꯨꯔ ꯇꯧꯅꯤꯡꯉꯤ꯫ ꯑꯗꯨꯅ ꯌꯥꯔꯒꯗꯤ ꯅꯪ ꯃꯥꯃꯕꯨ ꯃꯅꯤꯄꯨꯔꯗ ꯀꯣꯏꯕ ꯄꯨ ꯒꯨꯔꯨꯄꯇꯤ꯫ ꯑꯆꯨꯝꯕꯅꯤ ꯃꯥꯃ꯫ ꯑꯩꯅ ꯉꯔꯥꯡ ꯏꯕꯨꯙꯧꯗꯒꯤ ꯍꯪꯖꯕꯗ ꯃꯥꯃ, ꯑꯩꯅ ꯃꯅꯤꯄꯨꯔꯗ ꯀꯣꯏꯕ ꯆꯠꯅꯕꯒꯤꯗꯃꯛꯇ ꯃꯥꯃ, ꯏꯅꯥꯎ ꯗꯨꯁꯥꯁꯟꯕꯨ ꯊꯥꯗꯨꯅ ꯃꯥꯃ, ꯑꯁꯇ꯭ꯔꯦꯂꯤꯌꯥꯗꯒꯤ ꯍꯦꯂꯤꯀꯣꯞꯇꯔ ꯑꯃ ꯂꯩꯍꯜꯂꯨꯔꯕꯅꯤꯅꯦ ꯃꯥꯃ꯫ ꯃꯥꯃ, ꯀꯥꯈꯠꯄꯤꯌꯨ ꯃꯥꯃ꯫ ꯍꯥꯏ ꯗꯨꯁꯥꯁꯟ, ꯊꯧꯔꯣꯅꯦ ꯗꯨꯁꯥꯁꯟ꯫ ꯒꯨꯔꯨꯄꯇꯤ, ꯅꯪ ꯃꯥꯃꯗ ꯃꯌꯦꯛ ꯁꯦꯡꯅ ꯇꯝꯃꯨ꯫ ꯑꯥꯗ ꯆꯤꯡꯂꯣꯟ ꯃꯥꯄꯜꯅ ꯀꯣꯏꯁꯤꯜꯂꯤꯕ ꯃꯅꯨꯡꯁꯤꯗ ꯃꯩ ꯄꯔꯦꯡ ꯊꯥꯜꯂꯤꯕꯁꯤꯕꯨ ꯀꯔꯤꯒꯤꯅꯣ? ꯏꯃꯥ ꯒꯨꯔꯨꯄꯇꯤꯗꯤ ꯃꯅꯤꯄꯨꯔ ꯍꯥꯟꯅ ꯀꯣꯏꯔꯨꯔꯕꯅꯤꯅ ꯈꯪꯂꯝꯒꯅꯤ꯫ ꯅꯪ ꯃꯥꯃꯗ ꯇꯝꯃꯨ꯫ ꯃꯥꯃ, ꯅꯃꯥ ꯗꯨꯔꯖꯣꯙꯟ ꯍꯥꯏꯖꯒꯦ ꯃꯥꯃ꯫ ꯃꯐꯝ ꯑꯁꯤꯗ ꯃꯤ ꯇꯤꯟꯗꯨꯅ ꯃꯥꯃ, ꯃꯩꯖꯥꯎ ꯊꯥꯜꯂꯤꯕꯁꯤ ꯃꯥꯃ, ꯃꯩꯇꯩꯒꯤ ꯊꯥꯕꯜ ꯆꯣꯡꯕꯅꯤꯅꯦ ꯃꯥꯃ꯫ ꯑꯗꯨ ꯑꯣꯏꯔꯒꯗꯤ ꯑꯥꯗ ꯉꯥꯎꯁꯤꯟꯅꯅ ꯆꯣꯡꯂꯤꯕ ꯅꯨꯄꯥ ꯃꯆꯥ ꯑꯁꯤ ꯅꯪ ꯃꯥꯃ ꯇꯝꯃꯛꯀꯦ꯫ ꯄꯥꯔꯇꯤ ꯃꯌꯥꯝ ꯌꯥꯕ꯭ꯔꯥ ꯑꯃꯨꯛꯇ ꯍꯥꯏꯕꯤꯌꯨ꯫ ꯃꯔꯨꯞ ꯅꯤꯡꯊꯦꯝꯒꯤꯗꯃꯛꯇ ꯃꯌꯥꯝꯗ ꯑꯍꯣꯕ ꯈꯨꯕꯥꯛ ꯅꯤꯖꯔꯤ꯫ ꯒꯨꯔꯨꯄꯇꯤ, ꯅꯪ ꯃꯥꯃꯁꯦ ꯑꯍꯟꯅꯒ ꯑꯣꯏꯕꯁꯤꯗ ꯉꯝꯗ꯭ꯔꯦ꯫ ꯅꯪ ꯑꯃꯨꯛ ꯆꯣꯡꯉꯨ꯫ ꯅꯪ ꯌꯥꯎꯔꯒ ꯆꯣꯡꯉꯨꯅꯦ ꯒꯨꯔꯨꯄꯇꯤ꯫ ꯅꯃꯥ ꯗꯨꯔꯖꯣꯙꯟꯅ ꯆꯣꯡꯕꯗꯤ ꯃꯥꯃ, ꯃꯈꯣꯏꯗꯒꯤ ꯀꯩꯁꯨ ꯇꯥꯔꯣꯏ ꯃꯥꯃ꯫ ꯌꯦꯡꯕꯤꯌꯨ ꯃꯥꯃ꯫ ꯑꯩ ꯃꯔꯨꯞ ꯀꯤꯡꯁꯟꯒꯤꯗꯃꯛꯇ ꯑꯍꯣꯕ ꯈꯨꯕꯥꯛ ꯈꯨꯕꯤꯌꯨ ꯃꯌꯥꯝ, ꯄ꯭ꯂꯤꯖ꯫ ꯊꯥꯒꯠꯆꯔꯤ꯫ ꯑꯗꯨ ꯃꯥꯃ, ꯅꯃꯥ ꯗꯨꯔꯖꯣꯙꯟꯅ ꯃꯥꯃ, ꯏꯕꯨꯙꯧꯗꯒꯤ ꯇꯥꯔꯛꯄ ꯑꯃ ꯂꯩꯅꯦ ꯃꯥꯃ꯫ ꯀꯔꯤ ꯇꯥꯔꯤꯕ ꯅꯕꯨꯙꯧꯗꯒꯤ? ꯃꯩꯇꯩꯒꯤ ꯊꯥꯕꯜ ꯆꯣꯡꯕꯁꯤꯗ ꯃꯥꯃ, ꯂꯩꯁꯥꯕꯤ ꯍꯥꯏꯕꯗꯤ ꯌꯨꯝꯗꯤ ꯄꯥꯅꯤꯡꯉꯕꯤ, ꯌꯨꯝꯗꯤ ꯄꯥꯟꯕ ꯉꯝꯗꯅ ꯂꯩꯕꯤ ꯂꯩꯁꯥꯕꯤ ꯑꯃꯗꯤ ꯄꯥꯈꯪꯁꯤꯡꯅ ꯆꯣꯡꯕ ꯊꯥꯕꯜꯁꯦ ꯃꯥꯃ, ꯅꯃꯥꯛ ꯇꯝꯖꯒꯦꯅꯦ ꯃꯥꯃ꯫ ꯊꯝꯃꯣ, ꯅꯪ ꯃꯥꯃ ꯌꯦꯡꯒꯦ꯫ ꯆꯣꯡꯉꯣ ꯒꯨꯔꯨꯄꯇꯤ꯫ ꯃꯊꯪꯒꯤ ꯃꯇꯥꯡ ꯆꯥꯕꯗ ꯑꯃꯨꯛ ꯑꯣꯖꯥꯁꯤꯡꯒꯤ ꯁꯦꯕꯥ ꯐꯪꯕ ꯉꯝꯕ ꯁꯛꯆꯒꯦ꯫ ꯉꯁꯤꯗꯃꯛꯇꯗꯤ ꯀꯤꯡꯁꯟ ꯑꯃꯁꯨꯡ ꯅꯤꯡꯊꯦꯝꯅ ꯃꯌꯥꯝꯗꯒꯤ ꯀꯥꯏꯅꯅꯕ ꯕꯤꯗꯥꯏ ꯅꯤꯖꯔꯤ꯫ ꯂꯣꯏꯅ ꯂꯣꯏꯅꯅ ꯉꯁꯤꯒꯤ, ꯍꯥꯏꯕꯗꯤ ꯃꯅꯤꯄꯨꯔꯒꯤ ꯀꯥꯆꯤꯟ ꯀꯣꯌꯥ ꯈꯨꯗꯤꯡꯃꯛꯇ ꯃꯌꯥꯝꯒꯤ ꯁꯦꯕꯥ ꯇꯧꯗꯨꯅ ꯂꯥꯛꯂꯤꯕ ꯑꯃꯗꯤ ꯉꯁꯤ ꯑꯣꯔꯀꯦꯁꯇ꯭ꯔꯥ ꯑꯣꯏꯅ ꯂꯦꯡꯁꯤꯟꯕꯤꯔꯤꯕ, ꯉꯁꯤꯒꯤ ꯐꯪꯁꯟ ꯑꯁꯤꯒꯤ ꯊꯋꯥꯏ ꯑꯣꯏꯔꯤꯕ ꯂꯣꯛꯇꯥꯛ ꯁꯉꯥꯏ ꯕꯦꯟꯒꯤꯗꯃꯛꯇꯁꯨ ꯃꯌꯥꯝꯗꯒꯤ ꯑꯍꯧꯕ ꯈꯨꯕꯥꯛꯅ ꯅꯤꯖꯔꯤ꯫ ꯂꯣꯏꯅ ꯂꯣꯏꯅꯅ ꯉꯁꯤꯒꯤ ꯃꯌꯥꯝꯒꯤ ꯅꯥꯀꯣꯡꯗ ꯇꯥꯕ ꯐꯪꯍꯜꯂꯤꯕ KK ꯁꯥꯎꯟꯒꯤ ꯃꯥꯏꯀꯩꯗ ꯑꯍꯧꯕ ꯈꯨꯕꯥꯛꯇ ꯐꯨꯕꯤꯌꯨ ꯃꯌꯥꯝ, please. Thank you, thank you. ꯊꯥꯒꯠꯆꯔꯤ꯫